ꯍꯩꯔꯣꯛꯇ ꯄꯨꯊꯣꯛꯄ ꯍꯋꯥꯏꯖꯥꯔ ꯃꯅꯤꯄꯨꯔꯒꯤ ꯌꯨꯝꯊꯣꯡ ꯈꯨꯗꯤꯡꯗ ꯌꯧꯍꯟꯗꯨꯅ ꯍꯩꯔꯣꯛꯀꯤ ꯍꯋꯥꯏꯖꯥꯔ ꯃꯃꯤꯡ ꯆꯠꯍꯜꯂꯁꯤ ꯍꯥꯏꯅ ꯍꯩꯔꯣꯛ ꯀꯦꯟꯗ꯭ꯔꯒꯤ MLA doctor Thokchom Radheshyam ꯁꯤꯡꯅ ꯐꯣꯡꯗꯣꯛꯈ꯭ꯔꯦ꯫ ꯋꯥꯐꯝ ꯑꯁꯤ ꯁꯦꯟꯇ꯭ꯔꯦꯜ ꯑꯦꯒ꯭ꯔꯤꯀꯜꯆꯔꯦꯜ ꯌꯨꯅꯤꯚꯔꯁꯤꯇꯤꯒꯤ ꯁꯦꯟꯊꯪ ꯃꯈꯥꯗ ꯄ꯭ꯔꯦꯝ ꯙꯔꯅꯥꯅ ꯁꯤꯟꯗꯨꯅ ꯄꯥꯡꯊꯣꯛꯈꯤꯕ ꯅꯨꯃꯤꯠ 4ꯅꯤ ꯆꯨꯞꯅ ꯆꯠꯊꯒꯗꯧꯕ ꯏꯝꯄ꯭ꯔꯨꯚ ꯃꯦꯊꯗ ꯑꯣꯟ ꯁꯣꯌꯥꯕꯤꯟ ꯍꯋꯥꯏꯖꯥꯔ ꯄ꯭ꯔꯗꯛꯁꯟꯒꯤ ꯉꯁꯤ ꯆꯤꯐ ꯒꯦꯁꯀꯤ ꯋꯥꯔꯣꯜ ꯄꯤꯔꯗꯨꯅ ꯗꯥꯛꯇꯔ Th Radheshyam ꯁꯤꯡꯅ ꯐꯣꯡꯗꯣꯛꯈꯤꯕꯅꯤ꯫ ꯃꯅꯤꯄꯨꯔꯒꯤ ꯌꯨꯝꯊꯣꯡ ꯈꯨꯗꯤꯡ ꯍꯋꯥꯏꯖꯥꯔ ꯆꯥꯅꯩ꯫ ꯍꯋꯥꯏꯖꯥꯔ ꯌꯣꯟꯕꯗ ꯁꯤꯠꯇꯕ ꯂꯩꯇꯦ꯫ ꯄꯨꯕꯨ ꯄꯨꯊꯣꯛꯂꯕꯗꯤ ꯌꯣꯟꯕꯒꯤ ꯑꯋꯥꯕ ꯂꯩꯇꯦ꯫ ꯇ꯭ꯔꯦꯅꯤꯡ ꯄ꯭ꯔꯣꯒ꯭ꯔꯥꯝ ꯑꯁꯤꯕꯨ ꯊꯋꯥꯏ ꯌꯥꯎꯅ ꯌꯥꯎꯕꯤꯗꯨꯅ ꯃꯇꯧ ꯀꯔꯝꯅ ꯑꯊꯨꯕ ꯃꯇꯝꯗ ꯆꯥꯊꯣꯛ ꯂꯩꯅ ꯍꯋꯥꯏꯖꯥꯔ ꯄꯨꯊꯣꯛꯄ ꯉꯝꯂꯕꯗꯤ ꯁꯦꯟꯃꯤꯠꯂꯣꯟꯗ ꯃꯤꯈꯥ ꯄꯣꯟꯗꯕ ꯃꯤꯁꯛ ꯑꯃꯃꯝ ꯑꯣꯏꯕ ꯌꯥꯏ ꯑꯃꯗꯤ ꯉꯁꯤꯒꯤ ꯇ꯭ꯔꯦꯅꯤꯡꯗ ꯌꯥꯎꯔꯤꯕ ꯇ꯭ꯔꯦꯅꯤꯁꯤꯡ ꯏꯟꯇꯔꯄ꯭ꯔꯦꯅ꯭ꯌꯔ ꯑꯃꯃꯝ ꯑꯣꯏꯅꯕ ꯄꯥꯡꯕ ꯌꯥꯕ ꯃꯇꯦꯡ ꯄꯥꯡꯖꯒꯦ ꯍꯥꯏꯅꯁꯨ MLAꯅ ꯐꯣꯡꯗꯣꯛꯈꯤ꯫ ꯊꯧꯔꯝ ꯑꯗꯨꯗ ꯇ꯭ꯔꯦꯅꯤ 70ꯅ ꯁꯔꯨꯛ ꯌꯥꯗꯨꯅ ꯇ꯭ꯔꯦꯅꯤꯡ ꯄ꯭ꯔꯣꯒ꯭ꯔꯥꯝ ꯑꯁꯤꯗ ꯀꯥꯎꯒꯤ ꯁꯦꯅꯤꯌꯔ ꯁꯥꯏꯟꯇꯤꯁ ꯗꯥꯛꯇꯔ ꯊꯥꯡꯖꯝ ꯑꯅꯟ ꯁꯤꯡ ꯑꯃꯗꯤ ꯍꯋꯥꯏꯖꯥꯔ ꯃꯥꯏ ꯄꯥꯛꯅ ꯄꯨꯊꯣꯛꯂꯤꯕꯤ ꯊꯧꯕꯥꯜꯗꯒꯤ ꯑꯦꯒ꯭ꯔꯤ ꯏꯟꯇꯔꯄ꯭ꯔꯦꯅ꯭ꯌꯔ ꯁꯅꯁꯝ ꯃꯦꯟꯊꯣꯏꯕꯤ ꯗꯦꯕꯤꯅ ꯔꯤꯁꯣꯔꯁ ꯄꯔꯁꯟ ꯑꯣꯏꯅ ꯁꯔꯨꯛ ꯌꯥꯈꯤ꯫